ꯑꯍꯥꯟꯕꯃꯛꯇꯗ ꯌꯦꯅꯤꯡ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯑꯍꯥꯟꯕ ꯑꯣꯏꯅ ꯂꯤꯖꯒꯗꯧꯔꯤꯕ ꯋꯥꯔꯤ ꯑꯁꯤꯕꯨ ꯃꯌꯥꯝꯅ ꯇꯥꯕꯤꯌꯨ ꯑꯃꯗꯤ ꯁꯄꯣꯔꯠ ꯇꯧꯕꯤꯌꯨ꯫ ꯊꯥꯏꯅ ꯃꯇꯝ ꯑꯃꯗ ꯌꯥꯝꯅ ꯂꯥꯏꯔꯕ ꯕ꯭ꯔꯥꯍꯃꯟ ꯑꯃꯈꯛ ꯂꯩꯔꯝꯃꯤ꯫ ꯕ꯭ꯔꯥꯍꯃꯟ ꯑꯁꯤ ꯂꯥꯏꯔꯕꯇꯁꯨ ꯅꯠꯇꯅ ꯑꯍꯟ ꯑꯣꯏꯕꯅ ꯁꯨꯕ ꯅꯣꯝꯕ ꯉꯝꯗꯕꯗꯒꯤ ꯃꯍꯥꯛꯀꯤ ꯁꯟꯕꯤ ꯁꯟꯅꯥꯎ ꯑꯗꯨ ꯃꯆꯤꯟꯖꯥꯛ ꯅꯤꯡꯊꯤꯅ ꯐꯥꯟꯗꯨꯅ ꯄꯤꯖꯕ ꯉꯝꯂꯝꯗꯦ꯫ ꯃꯔꯝ ꯑꯁꯤꯗꯒꯤ ꯁꯟꯕꯤ ꯁꯟꯅꯥꯎ ꯑꯗꯨ ꯌꯦꯡꯕꯗ ꯀꯌꯥ ꯅꯨꯡꯉꯥꯏꯇꯕ, ꯁꯣꯟꯕ ꯍꯥꯏꯕꯗꯨ ꯑꯣꯏꯔꯝꯃꯤ꯫ ꯅꯣꯡꯃꯗꯤ ꯁꯟꯕꯤꯒ ꯁꯟꯅꯥꯎꯒꯗꯨ ꯑꯍꯤꯡ ꯑꯃꯗ ꯋꯥꯔꯤ ꯁꯥꯟꯅꯔꯝꯃꯤ꯫ "ꯏꯃꯥ, ꯑꯩ ꯏꯃꯥꯗꯒꯤ ꯁꯪꯒꯣꯝ ꯊꯛꯂꯔꯣꯏ, ꯏꯃꯥ꯫" "ꯀꯔꯤꯒꯤꯅꯣ ꯏꯕꯦꯝꯃ, ꯅꯪꯅ ꯏꯃꯥꯗꯒꯤ ꯁꯪꯒꯣꯝ ꯊꯛꯂꯣꯏ ꯍꯥꯏꯔꯤꯕꯗꯨꯕꯣ?" "ꯏꯃꯥꯗꯤ ꯌꯦꯡꯕ ꯅꯨꯡꯉꯥꯏꯇ꯭ꯔꯦ, ꯌꯥꯝ ꯁꯣꯜꯂꯦ, ꯁꯖꯤꯛꯁꯨ ꯆꯥꯗꯦ꯫ ꯃꯁꯤꯗ ꯑꯩꯅ ꯑꯃꯨꯛ ꯏꯃꯥꯗꯩ ꯁꯪꯒꯣꯝ ꯊꯛꯂꯒ ꯏꯃꯥꯒꯤ ꯍꯛꯆꯥꯡ ꯌꯥꯝꯅ ꯁꯣꯟꯈꯤꯕꯗꯣ ꯑꯩ ꯌꯦꯡꯕ ꯉꯝꯂꯣꯏ꯫" "ꯏꯃꯥꯗꯤ ꯀꯔꯤꯁꯨ ꯈꯟꯗꯦꯗ꯫" ꯕ꯭ꯔꯥꯍꯃꯟ ꯑꯁꯤꯅ ꯂꯩꯇ ꯂꯩꯇ ꯈꯔ ꯈꯔ ꯄꯤꯖꯔꯤꯕꯁꯦ, ꯃꯁꯤꯗꯒꯤ ꯁꯪꯒꯣꯝ ꯊꯣꯛꯂꯒ ꯁ꯭ꯔꯤ ꯀ꯭ꯔꯤꯁꯅꯗ ꯃꯍꯥꯛꯅ ꯀꯠꯆꯔꯤꯕꯁꯦ ꯏꯃꯥ ꯏꯆꯥꯒꯤꯁꯨ ꯃꯍꯩꯅꯦ꯫ "ꯏꯃꯥ, ꯑꯩ ꯃꯍꯩꯒ ꯑꯝꯇ ꯄꯥꯝꯗ꯭ꯔꯦ, ꯑꯩ ꯃꯍꯩꯒ ꯑꯝꯇ ꯄꯥꯝꯗ꯭ꯔꯦ꯫ ꯃꯍꯩ ꯄꯥꯝꯃꯒ ꯏꯃꯥ ꯏꯆꯥꯁꯦ ꯆꯥꯗ ꯊꯛꯇꯅ ꯀꯪꯗꯨꯅ ꯁꯣꯏꯗꯅ ꯁꯤꯔꯅꯤ꯫ ꯉꯁꯤꯗꯒꯤꯗꯤ ꯃꯐꯝ ꯑꯁꯦ ꯊꯥꯗꯣꯛꯇꯨꯅ ꯆꯠꯈ꯭ꯔꯁꯦ꯫ ꯅꯆꯥꯅ ꯍꯥꯏꯔꯤꯕꯁꯤꯗ ꯏꯃꯥꯅ ꯌꯥꯗ꯭ꯔꯕꯗꯤ ꯉꯁꯤꯗꯩ ꯑꯩ ꯁꯪꯒꯣꯝ ꯃꯔꯤꯛ ꯑꯃꯠꯇ ꯊꯛꯑꯣꯏ, ꯏꯃꯥ꯫" ꯑꯁꯨꯝꯅ ꯁꯟꯅꯥꯎ ꯑꯗꯨꯅ ꯅꯤꯡꯉꯥꯏ ꯇꯧꯔꯕꯗ ꯃꯄꯤ ꯑꯗꯣ ꯌꯥꯗꯦ ꯍꯥꯏꯕ ꯉꯝꯗ꯭ꯔꯗꯨꯅ ꯁꯪꯒꯣꯜ ꯑꯗꯨ ꯊꯥꯗꯣꯛꯇꯨꯅ ꯃꯃꯥ ꯃꯆꯥ ꯂꯥꯛꯃꯤꯟꯅꯔꯦ꯫ ꯑꯁꯨꯝ ꯂꯥꯛꯄꯗ ꯎꯃꯪ ꯑꯃ ꯊꯦꯡꯅꯔꯝꯃꯤ꯫ ꯎꯃꯪ ꯑꯗꯨꯗ ꯀꯤꯅ ꯀꯤꯅ ꯆꯪꯗꯨꯅ ꯁꯥ ꯀꯩ ꯎꯗꯕ ꯑꯆꯤꯛꯄ ꯃꯐꯝ ꯑꯃ ꯊꯤꯗꯨꯅ ꯍꯥꯅꯧ ꯐꯖ ꯐꯖꯕ ꯍꯧꯕ ꯃꯐꯝ ꯑꯃꯗ ꯆꯥꯛꯇꯥꯗꯨꯅ ꯂꯩꯔꯝꯃꯤ꯫ ꯃꯃꯥ ꯃꯆꯥ ꯑꯗꯣ ꯃꯇꯝ ꯈꯔ ꯑꯗꯨ ꯃꯐꯝ ꯑꯗꯨꯗ ꯂꯩꯔꯕꯗ ꯃꯃꯥ ꯑꯗꯨꯁꯨ ꯃꯕꯨꯛ ꯊꯟꯅ ꯊꯟꯅ ꯆꯥꯔꯕꯅꯤꯅ ꯃꯆꯥ ꯑꯗꯨꯅ ꯃꯕꯨꯛ ꯄꯦꯟꯅ ꯄꯦꯟꯅ ꯊꯛꯆꯔꯒ ꯃꯃꯥ ꯃꯆꯥꯗꯣ ꯌꯦꯡꯕꯗ ꯀꯌꯥꯗ ꯐꯖꯔꯕ, ꯌꯦꯡꯕꯗ ꯁꯟꯕꯨ ꯃꯥꯟꯗ꯭ꯔꯦ, ꯑꯇꯣꯞꯄ ꯐꯖꯔꯕ ꯁꯥ ꯃꯈꯜ ꯑꯃꯕꯨ ꯃꯥꯜꯂꯛꯂꯦ꯫ ꯃꯐꯝ ꯑꯗꯨ ꯁꯖꯤꯛ ꯃꯔꯥꯡ ꯀꯥꯏꯅ ꯂꯩꯁꯤꯜꯂꯛꯇ꯭ꯔꯦ꯫ ꯑꯅꯧꯕ ꯃꯐꯝ ꯑꯃ ꯊꯤꯅꯅꯕ ꯍꯥꯏꯗꯨꯅ ꯃꯃꯥ ꯃꯆꯥ ꯑꯗꯣ ꯎꯃꯪ ꯃꯅꯨꯡ ꯑꯗꯨꯗ ꯑꯁꯨꯝ ꯂꯥꯛꯑꯝꯃꯤ꯫ ꯃꯈꯣꯏꯅ ꯂꯥꯛꯄ ꯂꯝꯕꯤꯗꯨꯗ ꯀꯩ ꯃꯃꯥ ꯃꯆꯥ ꯑꯃꯁꯨ ꯅꯨꯡꯁꯥ ꯌꯥꯏꯗꯨꯅ ꯀꯨꯟꯗꯨꯅ ꯂꯩꯔꯝꯃꯤ꯫ ꯀꯩ ꯃꯃꯥ ꯑꯗꯨꯅ ꯂꯥꯞꯅ ꯂꯥꯛꯂꯤꯕ ꯁꯟꯕꯤ ꯃꯃꯥ ꯃꯆꯥ ꯑꯗꯨꯕꯨ ꯎꯔꯝꯃꯤ꯫ ꯑꯗꯨꯒ ꯃꯆꯥꯅꯨꯄꯥ ꯑꯗꯨꯗ ꯍꯥꯏꯔꯝꯃꯤ, "ꯌꯦꯡꯉꯨ, ꯑꯥꯗ ꯂꯥꯛꯂꯤꯕ ꯁꯥ ꯑꯁꯤꯕꯨ ꯀꯔꯤ ꯁꯥ ꯑꯣꯏꯔꯤꯒꯕ? ꯑꯣꯟꯊꯣꯛꯅ ꯆꯥꯎꯈ꯭ꯔꯦꯗ꯫ ꯏꯃꯥ ꯏꯆꯥꯒꯤ ꯆꯤꯟꯖꯥꯛ ꯂꯥꯛꯂꯦ꯫ ꯃꯄꯤ ꯑꯁꯤꯗꯤ ꯑꯣꯟꯊꯣꯛꯅ ꯆꯥꯎꯈ꯭ꯔꯦꯗ꯫ ꯃꯇꯝ ꯀꯨꯏꯅ ꯂꯥꯝꯂꯛꯄꯒꯤ ꯉꯁꯤꯗꯤ ꯄꯨꯛ ꯊꯜꯂꯅꯤ꯫" ꯀꯩ ꯃꯆꯥ ꯑꯗꯨꯅꯁꯨ ꯂꯥꯞꯅ ꯂꯥꯛꯂꯤꯕ ꯑꯀꯤꯕꯅ ꯃꯈꯣꯡ ꯊꯥꯡꯉꯝꯗ ꯊꯥꯡꯉꯝꯗ ꯊꯥꯡꯂꯤꯕ ꯃꯃꯥ ꯃꯆꯥ ꯑꯗꯨ ꯎꯔꯛꯏ꯫ ꯀꯤꯕꯗꯒꯤ ꯍꯟꯈꯤꯁꯤ ꯈꯜꯂꯕꯁꯨ ꯇꯥꯟꯅꯔꯛꯀꯅꯤ꯫ ꯊꯨꯅ ꯆꯪꯁꯤꯟꯁꯤ ꯀꯔꯝꯅꯣ ꯇꯧꯗꯨꯅ ꯃꯅꯥꯀꯣꯡ ꯑꯅꯤ ꯑꯗꯨ ꯑꯃ ꯑꯃꯨꯛ ꯊꯦꯛꯊ, ꯑꯃ ꯑꯃꯨꯛ ꯊꯥꯡꯀꯠ ꯇꯧꯔꯤꯕ ꯃꯇꯧꯗꯨꯁꯨ ꯎꯔꯨꯕꯗ ꯃꯉꯣꯟꯗ ꯃꯤꯅꯨꯡꯁꯤ ꯑꯃꯗꯤ ꯐꯥꯎꯈ꯭ꯔꯦ꯫ ꯃꯃꯥꯗ ꯑꯁꯨꯝꯅ ꯍꯥꯏꯔꯛꯏ, "ꯏꯃꯥ, ꯑꯩꯗꯤ ꯃꯈꯣꯏꯁꯦ ꯆꯥꯕ ꯉꯝꯂꯣꯏ꯫ ꯑꯩꯒ ꯏꯇꯥꯎ ꯁꯥꯟꯅꯒꯦ꯫ ꯃꯃꯥ ꯑꯁꯤꯅ ꯏꯃꯥꯒꯤ ꯃꯔꯨꯞ ꯑꯣꯏꯔꯣ꯫ ꯀꯤꯕꯗꯒꯤ ꯃꯈꯣꯡ ꯐꯥꯎꯕ ꯊꯥꯡꯕ ꯊꯣꯛꯇ꯭ꯔꯦ꯫ ꯅꯤꯡꯊꯤꯅ ꯀꯧꯁꯤꯟꯕꯤꯔꯁꯤ꯫" "ꯀꯔꯤꯅꯣ ꯏꯕꯨꯡꯉꯣ, ꯅꯪꯅ ꯍꯥꯏꯔꯤꯕꯗꯨꯕꯣ? ꯂꯥꯝꯕꯅ ꯇꯠꯂꯕ ꯃꯇꯝꯁꯤꯗ ꯃꯤꯠꯃꯥꯡꯁꯤꯗ ꯆꯤꯟꯖꯥꯛ ꯂꯥꯛꯂꯒ ꯃꯔꯨꯞ ꯁꯥꯟꯅꯁꯤ ꯍꯥꯏꯕ?" ꯅꯪꯁꯤ ꯑꯣꯟꯊꯣꯛꯅ ꯄꯪꯈ꯭ꯔꯦꯗ꯫ ꯆꯠꯂꯣ, ꯃꯆꯥ ꯑꯁꯤ ꯅꯪꯅ ꯁꯔꯥꯛ ꯇꯝꯗꯨꯅ ꯄꯨꯔꯛꯎ꯫" ꯃꯃꯥꯅ ꯑꯗꯨꯝꯅ ꯍꯥꯏꯔꯕꯁꯨ ꯀꯩ ꯃꯆꯥ ꯑꯗꯨꯅ ꯁꯤꯈꯥꯡ ꯈꯥꯡꯕ ꯃꯈꯩ ꯌꯥꯗꯕꯗꯒꯤ ꯃꯈꯣꯏ ꯃꯔꯨꯞ ꯁꯥꯟꯅꯕꯗ ꯇꯥꯔꯝꯃꯤ꯫ ꯅꯤꯡꯊꯤꯅ ꯀꯧꯁꯤꯟꯕꯤꯗꯨꯅ ꯃꯈꯣꯏ ꯄꯨꯟꯅ ꯂꯩꯃꯤꯟꯅꯔꯦ꯫ ꯑꯁꯨꯝ ꯇꯧꯔꯛꯄꯗꯒꯤꯗꯤ ꯃꯃꯥ ꯃꯆꯥ ꯑꯗꯨꯁꯨ ꯂꯥꯏꯕꯛꯄꯨ ꯊꯥꯒꯠꯆꯔꯤ꯫ ꯑꯁꯨꯝꯅ ꯅꯨꯡꯉꯥꯏꯅ ꯃꯇꯝ ꯈꯔ ꯑꯗꯨ ꯂꯩꯃꯤꯟꯅꯔꯦ꯫ ꯑꯁꯣꯝꯗꯅ ꯕꯥꯝꯕꯣ ꯂꯥꯏꯔꯕ ꯑꯗꯨ ꯆꯩꯁꯨ ꯑꯃ ꯄꯥꯏꯗꯨꯅ ꯊꯣꯡꯒꯥꯜꯗꯒꯤ ꯆꯪꯂꯛꯏ꯫ ꯍꯔꯦ ꯀ꯭ꯔꯤꯁꯅ, ꯍꯔꯦ ꯀ꯭ꯔꯤꯁꯅ꯫ ꯍꯥꯏ, ꯍꯅꯨꯕꯤ, ꯍꯔꯦ ꯀ꯭ꯔꯤꯁꯅ꯫ ꯍꯥꯏ, ꯍꯅꯨꯕꯤ, ꯅꯪꯕꯨ ꯀꯗꯥꯏꯗ ꯂꯩꯒꯦꯅꯦꯍꯦ? ꯑꯩꯒꯤ ꯏꯆꯥꯁꯤꯡꯗꯣ ꯊꯤꯕ ꯌꯥꯕ ꯊꯤꯔꯦ, ꯐꯪꯗ꯭ꯔꯦ꯫ ꯑꯩꯅ ꯃꯈꯣꯏꯗ ꯃꯕꯨꯛ ꯊꯟꯅ ꯄꯤꯖꯕ ꯉꯝꯗꯦ ꯍꯥꯏꯗꯅ ꯃꯈꯣꯏꯅ ꯃꯄꯥ ꯑꯩꯕꯨ ꯋꯥꯔꯧꯈ꯭ꯔ ꯃꯥꯜꯂꯦ꯫ ꯍꯅꯨꯕ, ꯌꯥꯔꯦꯅꯦ, ꯅꯪꯕꯨ ꯀꯩꯗꯧꯒꯦ? ꯊꯥ ꯑꯃ ꯑꯅꯤ ꯍꯦꯟꯈ꯭ꯔꯕꯗꯨꯕꯣ? ꯉꯁꯤꯁꯨ ꯑꯃꯨꯛ ꯊꯤꯕ ꯆꯠꯂꯨꯔꯤꯕꯔꯅꯦ? ꯍꯥ, ꯍꯅꯨꯕꯤ, ꯅꯪꯁꯨ ꯈꯪꯂꯤꯕ ꯅꯠꯇ꯭ꯔꯥꯅꯦ? ꯅꯪꯁꯨ ꯈꯪꯂꯤꯕ ꯅꯠꯇ꯭ꯔꯅꯦ ꯍꯩ? ꯑꯩꯅ ꯅꯥꯄꯤ ꯐꯥꯟꯕ ꯉꯝꯗꯕꯗꯒꯤ ꯅꯥꯄꯤ ꯃꯔꯨꯁꯤꯡꯗꯨ ꯂꯣꯛꯁꯤꯜꯂꯦ ꯍꯥꯏꯔꯒ ꯃꯅꯤꯡꯒꯤ ꯍꯤꯡꯒꯣꯜꯁꯤꯗ ꯍꯨꯜꯂꯤꯕꯁꯦ꯫ ꯍꯧꯖꯤꯛꯇꯤ ꯅꯥꯄꯤꯁꯤꯡ ꯑꯁꯦ ꯂꯦꯞ ꯂꯦꯞꯃꯨꯛ ꯋꯥꯡꯂꯦꯗꯅ꯫ ꯃꯈꯣꯏꯗꯤ ꯑꯩꯅ ꯑꯁꯨꯝꯅ ꯇꯧꯏ ꯍꯥꯏꯕꯁꯦ ꯈꯪꯗꯕꯅꯤꯅ ꯆꯠꯈ꯭ꯔꯤꯕꯅꯤꯅꯦ꯫ ꯉꯁꯤꯗꯤ ꯑꯃꯨꯛ ꯅꯥꯄꯤꯁꯤꯡꯁꯦ ꯎꯔꯨꯕꯗꯒꯤ ꯅꯤꯡꯁꯤꯡꯂꯛꯇꯨꯅ ꯏꯆꯥꯁꯤꯡꯗꯨ ꯊꯤꯕ ꯆꯠꯂꯨꯔꯤꯕꯅꯤ꯫ ꯁꯣꯝꯗꯅ ꯁꯅꯥꯎ ꯃꯆꯥ ꯑꯗꯨꯒ ꯀꯩ ꯃꯆꯥ ꯑꯗꯨꯒ ꯆꯦꯟꯅꯗꯨꯅ ꯅꯨꯡꯉꯥꯏꯅ ꯁꯥꯟꯅꯔꯤ꯫ ꯀꯩ ꯃꯃꯥ ꯑꯗꯨꯅ, "ꯏꯇꯥ ꯏꯕꯦꯝꯃ, ꯑꯉꯥꯡꯁꯤꯡꯁꯤ ꯅꯨꯡꯉꯥꯏꯅ ꯁꯥꯟꯅꯔꯤ꯫ ꯑꯩꯈꯣꯏ ꯑꯅꯤꯁꯨ ꯆꯤꯟꯖꯥꯛ ꯊꯤꯕ ꯆꯠꯂꯨꯔꯁꯤ꯫" ꯁꯟꯕꯦ ꯑꯗꯨꯅ, "ꯍꯣꯏ, ꯏꯇꯥ ꯏꯕꯦꯝꯃ, ꯏꯇꯥ ꯅꯠꯇꯕ ꯑꯇꯣꯞꯄ ꯁꯥꯖꯥꯎ ꯊꯦꯡꯅꯔꯝꯂꯕꯗꯤ ꯏꯃꯥ ꯏꯆꯥꯒꯤ ꯄꯨꯟꯁꯤꯁꯦ ꯂꯣꯏꯔꯝꯂꯒꯗꯕꯅꯤ꯫ ꯏꯇꯥꯗꯤ ꯄꯨꯛꯆꯦꯜ ꯆꯥꯎꯕꯤꯅꯤ꯫ ꯆꯠꯂꯁꯤ ꯂꯥꯛꯑꯣ, ꯏꯇꯥ꯫" ꯑꯁꯨꯝꯅ ꯃꯃꯥ ꯑꯅꯤ ꯑꯗꯨ ꯆꯠꯈ꯭ꯔꯕꯁꯨ ꯃꯈꯣꯏ ꯑꯅꯤꯒꯤ ꯃꯆꯥ ꯑꯅꯤ ꯑꯗꯨꯗꯤ ꯅꯨꯡꯉꯥꯏꯅ ꯑꯗꯨꯃꯛ ꯍꯔꯥꯎꯅ ꯁꯥꯟꯅꯗꯨꯅ ꯂꯩꯍꯧꯔꯤ꯫ ꯑꯁꯨꯝꯅ ꯅꯨꯡꯇꯤꯒꯤ ꯇꯧꯔꯝꯕꯗꯒꯤ ꯅꯣꯡꯃꯗꯤ ꯀꯩ ꯃꯃꯥ ꯑꯗꯣ ꯁꯥ ꯑꯃꯠꯇ ꯐꯥꯔꯝꯗꯦ꯫ ꯀꯣꯏꯅ ꯆꯠꯇꯨꯅ ꯀꯣꯏꯊꯤ ꯊꯤꯔꯨꯔꯕꯁꯨ ꯐꯪꯗ꯭ꯔꯕꯗꯨꯗ ꯃꯁꯥ ꯑꯗꯨꯁꯨ ꯆꯣꯛꯊꯔꯝꯃꯤ꯫ ꯁꯟꯕꯤ ꯑꯗꯨꯗ, "ꯆꯠꯂꯁꯤ ꯏꯇꯥ, ꯁꯥꯁꯨ ꯑꯃꯠꯇ ꯐꯥꯕ ꯐꯪꯗ꯭ꯔꯦ, ꯂꯥꯝꯕꯅꯁꯨ ꯂꯣꯏꯔꯦ꯫" ꯑꯗꯨꯝꯅ ꯍꯦꯛ ꯍꯥꯏꯔꯛꯄꯗꯒꯤꯗꯤ ꯁꯟꯕꯤ ꯑꯗꯨ ꯈꯔꯗꯤ ꯈꯧꯇꯛ ꯆꯥꯔꯝꯃꯤ꯫ ꯑꯗꯨꯕꯨ ꯃꯍꯥꯛ ꯇꯨꯃꯤꯟꯅ ꯂꯩꯁꯤꯟꯗꯨꯅ ꯑꯗꯨꯃꯛ ꯃꯈꯣꯏ ꯑꯅꯤ ꯃꯌꯨꯝ ꯇꯝꯅ ꯆꯠꯈꯤꯔꯝꯃꯤ꯫ ꯅꯣꯡꯉꯥꯜꯂꯛꯄꯗꯁꯨ ꯀꯩ ꯑꯗꯣ ꯉꯔꯥꯡ ꯆꯥꯗꯕꯅ ꯀꯣꯏꯆꯠ ꯆꯠꯇꯨꯅ ꯁꯥ ꯊꯤꯔꯨꯒꯗꯕꯁꯤ ꯈꯟꯕꯗ ꯃꯥ ꯇꯜꯂꯕꯅꯤ꯫ ꯑꯗꯨꯕꯨ ꯍꯥꯏꯔꯛꯏ, "ꯏꯇꯥ ꯏꯕꯦꯝꯃ, ꯉꯁꯤꯗꯤ ꯑꯩꯅ ꯍꯅꯧ ꯑꯅꯧꯕ ꯍꯧꯕ ꯐꯖꯕ ꯃꯐꯝ ꯑꯃꯗ ꯅꯪꯕꯨ ꯄꯨꯒꯗꯧꯔꯤꯕꯅꯤ꯫ ꯃꯐꯝ ꯑꯗꯨꯗ ꯅꯪꯅ ꯍꯦꯛ ꯎꯕꯗ ꯌꯨꯝꯗ ꯂꯥꯛꯁꯤ ꯍꯥꯏꯕ ꯌꯥꯔꯣꯏꯗꯕ ꯃꯐꯝꯅꯤ꯫ ꯅꯪꯕꯨ ꯆꯠꯅꯤꯡꯗꯕ꯭ꯔꯥꯅꯦ? ꯆꯠꯅꯤꯡꯉꯦ ꯏꯇꯥ, ꯀꯨꯏꯔꯦ ꯑꯅꯧꯕ ꯍꯅꯧ ꯃꯇꯣꯟ ꯆꯥꯛ ꯆꯥꯈꯤꯗꯕ꯫" ꯑꯗꯨꯝꯅ ꯍꯥꯏꯔꯛꯄ ꯑꯗꯨꯗ ꯀꯩ ꯑꯗꯨꯁꯨ ꯃꯕꯨꯛꯇ ꯈꯜꯂꯝꯃꯤ꯫ "ꯑꯩꯁꯨ ꯀꯨꯏꯔꯦ ꯅꯪꯒꯤ ꯁꯥꯗꯣꯡꯗꯨ ꯆꯥꯅꯤꯡꯂꯛꯄ꯫" ꯃꯈꯣꯏ ꯑꯅꯤꯅ ꯂꯥꯛꯄꯗꯨ ꯐꯅꯗꯤ ꯁꯥꯡꯂꯦ꯫ ꯁꯟꯕꯤ ꯑꯗꯨ ꯋꯥꯕꯅꯁꯨ ꯂꯣꯏꯔꯦ꯫ ꯀꯩꯒꯤ ꯃꯄꯥꯡꯒꯜꯒ ꯁꯟꯕꯤꯒꯤ ꯃꯄꯥꯡꯒꯜꯒꯗꯤ ꯃꯥꯟꯅꯕ ꯅꯠꯇꯦꯗꯣ꯫ ꯆꯥꯗ꯭ꯔꯦ ꯍꯥꯏꯔꯕꯁꯨ ꯁꯟ ꯃꯉꯣꯟꯗꯒꯤ ꯀꯟꯕ ꯌꯥꯝꯅ ꯍꯦꯜꯂꯤ ꯄꯣꯠꯅꯤ꯫ ꯑꯗꯨꯅ ꯁꯟꯕꯤ ꯑꯗꯨꯅ ꯇꯞ ꯇꯥꯕ ꯃꯈꯩ ꯋꯥꯔꯛꯄ ꯇꯥꯟꯖꯥ ꯑꯗꯨ ꯉꯥꯏꯗꯨꯅ ꯆꯠꯄ ꯁꯨꯡꯂꯦꯞ ꯂꯦꯞꯂꯝꯗꯦ꯫ ꯁꯟꯕꯤ ꯑꯗꯨꯅ, "ꯏꯇꯥ ꯏꯕꯦꯝꯃ, ꯀꯌꯥꯝ ꯋꯥꯠꯂꯤꯕꯒꯦ? ꯑꯩꯕꯨ ꯋꯥꯕꯅꯁꯨ ꯂꯣꯏꯔꯦ꯫ ꯂꯥꯝꯕꯅꯁꯨ ꯈꯣꯡꯁꯦ ꯊꯥꯡꯕ ꯊꯣꯛꯇ꯭ꯔꯦ꯫ ꯁ꯭ꯋꯥꯏꯁꯤꯗ ꯉꯥꯏꯍꯥꯛꯇꯪ ꯄꯣꯊꯥꯈꯤꯁꯤꯕ꯫" "ꯌꯧꯔꯅꯤꯗ, ꯁ꯭ꯋꯥꯏꯁꯤꯗ ꯑꯃꯨꯛ ꯄꯣꯊꯥꯗꯨꯅ ꯂꯩꯊꯣꯛꯂꯕꯗꯤ ꯊꯦꯡꯈ꯭ꯔꯒꯅꯤ꯫" ꯑꯅꯤ ꯑꯗꯨ ꯆꯠꯄ ꯁꯨꯡꯂꯦꯞ ꯂꯦꯞꯂꯝꯗꯦ꯫ ꯃꯃꯩꯊꯪꯗ ꯈꯣꯡꯕꯥꯜꯗꯧꯅ ꯇꯧꯕ ꯀꯣꯝ ꯑꯃꯗ ꯃꯈꯣꯏ ꯑꯅꯤ ꯃꯄꯥꯜ ꯑꯗꯨꯗ ꯂꯦꯞꯂꯝꯃꯤ꯫ "ꯏꯇꯥ, ꯃꯁꯤꯒꯤ ꯀꯣꯝꯁꯦ ꯍꯦꯛ ꯂꯥꯟꯊꯣꯛꯄꯒ ꯃꯐꯝ ꯑꯗꯨ ꯌꯧꯔꯕꯅꯤ꯫ ꯆꯣꯡꯂꯁꯤ꯫" ꯍꯥꯏꯔꯒ ꯀꯩ ꯑꯗꯨ ꯀꯣꯝ ꯑꯗꯨꯒꯤ ꯋꯥꯡꯃꯗ ꯐꯟ ꯆꯣꯡꯈꯤ꯫ "ꯏꯇꯥ, ꯅꯪꯁꯨ ꯆꯣꯡꯂꯛꯎ, ꯅꯪꯁꯨ ꯆꯣꯡꯂꯛꯎꯗꯅ꯫" "ꯏꯇꯥ ꯏꯕꯦꯝꯃ, ꯅꯇꯥꯗꯤ ꯆꯣꯡꯕ ꯉꯝꯒꯗꯕ ꯃꯥꯟꯗꯦ꯫ ꯏꯁꯥꯁꯦ ꯋꯥꯕꯅꯁꯨ ꯂꯣꯏꯔꯦ꯫ ꯀꯣꯝ ꯑꯁꯤꯁꯨ ꯌꯥꯝꯅ ꯆꯥꯎꯏ꯫" ꯀꯩ ꯑꯗꯨꯅ, "ꯍꯦ, ꯅꯉꯣꯟꯗꯒꯤꯗꯤ ꯑꯩꯅ ꯍꯦꯟꯅ ꯄꯤꯛꯂꯤꯕꯅꯤ꯫ ꯑꯩꯅ ꯆꯣꯡꯕ ꯉꯝꯂꯤꯕ ꯀꯣꯝ ꯑꯁꯦ ꯅꯪꯅ ꯆꯣꯡꯕ ꯉꯝꯂꯣꯏ ꯍꯥꯏꯕ? ꯅꯪꯒꯤꯁꯦ ꯑꯣꯟꯊꯣꯛꯅ ꯄꯥꯡꯃꯟꯗꯦꯗ꯫ ꯑꯩꯒꯤ ꯃꯔꯨꯞꯅꯤ ꯍꯥꯏꯕꯗ ꯅꯪ ꯏꯀꯥꯏꯗ꯭ꯔꯥ?" ꯀꯩ ꯑꯗꯨꯅ ꯑꯗꯨꯝꯅ ꯍꯥꯏꯔꯛꯄꯗꯨꯗ ꯁꯟꯕꯤ ꯑꯗꯨꯗꯤ ꯏꯄꯪ ꯄꯪꯖꯅ, "ꯆꯨꯝꯂꯝꯕ ꯇꯥꯔꯦ ꯃꯥꯅ ꯍꯥꯏꯔꯤꯕꯗꯨ, ꯑꯩꯉꯣꯟꯗꯒꯤꯗꯤ ꯃꯥꯅ ꯍꯦꯟꯅ ꯄꯤꯛꯂꯤꯕꯅꯤ" ꯍꯥꯏꯗꯨꯅ ꯈꯣꯡꯕꯥꯜ ꯑꯗꯨ ꯆꯣꯡꯂꯒꯦ ꯈꯟꯈ꯭ꯔꯦ꯫ ꯏꯄꯪ ꯄꯪꯖꯕ, ꯃꯕꯨꯛ ꯇꯞꯆꯕ ꯁꯟꯕꯤ ꯑꯗꯨ ꯈꯣꯡꯕꯥꯜ ꯑꯗꯨ ꯆꯣꯡꯂꯝꯃꯤ, ꯑꯗꯨꯕꯨ ꯌꯧꯕ ꯉꯝꯗ꯭ꯔꯗꯨꯅ ꯃꯌꯥꯏ ꯑꯗꯨꯗ ꯇꯥꯁꯤꯜꯂꯝꯃꯤ꯫ ꯃꯗꯨꯗꯒꯤꯗꯤ ꯀꯩ ꯃꯄꯤ ꯑꯗꯨ ꯃꯊꯃꯣꯏ ꯄꯦꯟꯅ ꯅꯣꯛꯆꯗꯨꯅ, "ꯈꯪꯕ꯭ꯔꯥ, ꯑꯩꯅ ꯃꯇꯝ ꯀꯨꯏꯅꯗꯒꯤ ꯆꯥꯅꯤꯡꯗꯨꯅ ꯉꯥꯏꯔꯛꯄ ꯉꯁꯤꯗꯤ ꯄꯦꯟꯅ ꯆꯥꯔꯅꯤ꯫" "ꯏꯃꯥꯒꯤ ꯏꯕꯦꯝꯃ, ꯑꯄꯪꯕꯤ ꯅꯃꯥ ꯑꯩꯅ ꯏꯆꯥꯕꯨ ꯁꯔꯦꯞ ꯀꯥꯡꯗꯣꯡ ꯐꯥꯅ ꯅꯞꯀꯣꯟꯕꯁꯨ ꯐꯪꯂꯔꯣꯏꯗꯣ꯫ ꯂꯥꯏꯕꯛ ꯊꯤꯕꯤ ꯏꯆꯥ, ꯏꯃꯥꯒꯤ ꯃꯥꯏꯀꯩꯕꯨ ꯌꯦꯡꯗꯨꯅ ꯇꯦꯟꯊꯥꯅ ꯑꯣꯏ ꯀꯞꯄꯗꯣ ꯏꯃꯥꯒꯤ ꯊꯋꯥꯏꯅ ꯀꯔꯝꯅꯕꯨ ꯌꯦꯡꯂꯁꯤꯒꯦ? ꯏꯇꯥ ꯏꯕꯦꯝꯃ, ꯅꯇꯥꯅ ꯏꯇꯥ ꯅꯪꯕꯨ ꯀꯌꯥꯗ ꯊꯥꯖꯔꯨꯕ?" ꯀꯩ ꯃꯄꯤ ꯑꯗꯨꯅ ꯃꯃꯥ ꯑꯗꯣ ꯀꯟꯅꯤꯡꯕ ꯑꯃꯨꯛ ꯁꯥꯗꯨꯅ, "ꯆꯤꯡꯈꯠꯄꯤꯒꯦ, ꯃꯈꯨꯠꯇꯨ ꯆꯤꯡꯈꯠꯂꯛꯎ" ꯍꯥꯏꯅ ꯃꯈꯨꯠ ꯑꯗꯨ ꯆꯤꯡꯈꯠꯍꯜꯂꯒ ꯃꯈꯨꯠ ꯑꯗꯨꯗ ꯑꯃꯨꯛ ꯂꯥꯛꯇꯨꯅ ꯃꯆꯦꯠ ꯁꯦꯠꯇꯨꯅ ꯆꯥꯔꯝꯃꯤ꯫ ꯃꯆꯦꯠ ꯑꯗꯨ ꯁꯥꯏꯕ ꯂꯣꯏꯔꯕ ꯃꯇꯨꯡꯗ ꯑꯃꯨꯛꯁꯨ, "ꯅꯅꯥꯀꯣꯡꯗꯨ ꯏꯟꯈꯠꯂꯛꯎ, ꯍꯧꯖꯤꯛꯀꯤꯗꯨ ꯁꯣꯏꯈꯤꯕꯒꯤꯅꯤ" ꯍꯥꯏꯗꯨꯅ ꯃꯅꯥꯀꯣꯡ ꯑꯗꯨ ꯑꯃꯨꯛ ꯊꯥꯡꯀꯠꯍꯜꯂꯒ ꯃꯅꯥꯀꯣꯡ ꯑꯗꯨꯗ ꯑꯃꯨꯛ ꯂꯥꯛ, ꯂꯥꯛꯅ ꯂꯥꯛꯅꯗꯨꯅ ꯑꯁꯨꯝꯅ ꯃꯆꯦꯠ ꯃꯆꯦꯠ ꯆꯥꯔꯕ ꯃꯇꯨꯡꯗ ꯃꯃꯩꯊꯪꯗ ꯃꯁꯥ ꯑꯗꯨ ꯄꯨꯂꯞ ꯂꯥꯈꯠꯂꯛꯇꯨꯅ ꯈꯣꯡꯕꯥꯜ ꯃꯄꯥꯜ ꯑꯗꯨꯗ ꯅꯤꯡꯊꯤꯅ ꯊꯝꯗꯨꯅ ꯃꯕꯨꯛ ꯄꯦꯟꯅꯕ ꯆꯥꯔꯝꯃꯤ꯫ ꯆꯥꯕ ꯌꯥꯕ ꯆꯥꯔꯕ ꯃꯇꯨꯡꯗ ꯍꯌꯦꯡꯒꯤ ꯁꯔꯨꯛꯁꯨ ꯎꯅꯥ ꯋꯥꯅꯥꯅ ꯀꯨꯞꯁꯤꯟꯗꯨꯅ ꯃꯌꯥ ꯃꯆꯤ ꯑꯗꯨꯋꯥꯏꯗ ꯊꯝꯖꯤꯜꯂꯝꯃꯤ꯫ ꯑꯗꯨꯒ ꯃꯆꯥꯒꯤꯅꯤ ꯍꯥꯏꯗꯨꯅ ꯃꯆꯤꯟꯗ ꯁꯥꯗꯣꯡ ꯈꯔꯁꯨ ꯆꯤꯛꯇꯨꯅ ꯌꯨꯝꯗ ꯄꯨꯗꯨꯅ ꯂꯥꯛꯂꯝꯃꯤ꯫ ꯃꯌꯨꯝ ꯌꯧꯔꯛꯄꯗꯗꯤ ꯁꯅꯥꯎ ꯃꯆꯥ ꯑꯗꯨꯒ ꯀꯩ ꯃꯆꯥ ꯑꯗꯨꯒ ꯁꯥꯟꯅꯕꯗ ꯋꯥꯔꯗꯨꯅ ꯃꯃꯥ ꯂꯥꯛꯄ꯭ꯔꯥ ꯍꯥꯏꯗꯨꯅ ꯃꯉꯛꯁꯤꯡ ꯑꯗꯣ ꯊꯥꯡꯀꯠ ꯊꯥꯡꯀꯠꯇꯨꯅ ꯌꯦꯡꯗꯨꯅ ꯂꯩꯔꯝꯃꯤ꯫ ꯃꯃꯥ ꯂꯥꯛꯄꯗꯣ ꯎꯕꯗ ꯀꯩ ꯃꯆꯥ ꯑꯗꯨꯅ ꯆꯦꯟꯁꯤꯟꯗꯨꯅ, "ꯏꯃꯥ!" ꯑꯁꯨꯝꯅ ꯃꯆꯦꯠ ꯃꯆꯦꯠ ꯆꯥꯔꯕ ꯃꯇꯨꯡꯗ ꯃꯃꯩꯊꯪꯗ ꯃꯁꯥ ꯑꯗꯨ ꯄꯨꯂꯞ ꯂꯥꯈꯠꯂꯛꯇꯨꯅ ꯈꯣꯡꯕꯥꯜ ꯃꯄꯥꯜ ꯑꯗꯨꯗ ꯅꯤꯡꯊꯤꯅ ꯊꯝꯗꯨꯅ ꯃꯕꯨꯛ ꯄꯦꯟꯅꯕ ꯆꯥꯔꯝꯃꯤ꯫ ꯆꯥꯕ ꯌꯥꯕ ꯆꯥꯔꯕ ꯃꯇꯨꯡꯗ ꯍꯌꯦꯡꯒꯤ ꯁꯔꯨꯛꯁꯨ ꯎꯅꯥ ꯋꯥꯅꯥꯅ ꯀꯨꯞꯁꯤꯟꯗꯨꯅ ꯃꯌꯥ ꯃꯆꯤ ꯑꯗꯨꯋꯥꯏꯗ ꯊꯝꯖꯤꯜꯂꯝꯃꯤ꯫ ꯑꯗꯨꯒ ꯃꯆꯥꯒꯤꯅꯤ ꯍꯥꯏꯗꯨꯅ ꯃꯆꯤꯟꯗ ꯁꯥꯗꯣꯡ ꯈꯔꯁꯨ ꯆꯤꯛꯇꯨꯅ ꯌꯨꯝꯗ ꯄꯨꯗꯨꯅ ꯂꯥꯛꯂꯝꯃꯤ꯫ ꯃꯌꯨꯝ ꯌꯧꯔꯛꯄꯗꯗꯤ ꯁꯅꯥꯎ ꯃꯆꯥ ꯑꯗꯨꯒ ꯀꯩ ꯃꯆꯥ ꯑꯗꯨꯒ ꯁꯥꯟꯅꯕꯗ ꯋꯥꯔꯗꯨꯅ ꯃꯃꯥ ꯂꯥꯛꯄ꯭ꯔꯥ ꯍꯥꯏꯗꯨꯅ ꯃꯉꯛꯁꯤꯡ ꯑꯗꯣ ꯊꯥꯡꯀꯠ ꯊꯥꯡꯀꯠꯇꯨꯅ ꯌꯦꯡꯗꯨꯅ ꯂꯩꯔꯝꯃꯤ꯫ ꯃꯃꯥ ꯂꯥꯛꯄꯗꯣ ꯎꯕꯗ ꯀꯩ ꯃꯆꯥ ꯑꯗꯨꯅ ꯆꯦꯟꯁꯤꯟꯗꯨꯅ, "ꯏꯃꯥ, ꯏꯇꯥꯎꯒꯤ ꯃꯃꯥꯗꯤ? ꯏꯇꯥꯎꯒꯤ ꯃꯃꯥꯗꯤ ꯀꯗꯥꯏꯗ ꯂꯩꯍꯧꯔꯒꯦ, ꯏꯃꯥ?" "ꯑꯩꯅ ꯍꯥꯏꯗ꯭ꯔꯥ, ꯏꯕꯨꯡꯉꯣ, ꯃꯈꯣꯏꯁꯤ ꯃꯆꯥ ꯅꯨꯡꯁꯤꯕ ꯈꯪꯗꯕ ꯖꯤꯕꯅꯤ꯫ ꯌꯦꯡꯉꯨ, ꯄꯤꯛꯂꯤꯕ ꯅꯪꯒꯤ ꯃꯔꯨꯞ ꯑꯁꯤꯕꯨ ꯍꯨꯟꯗꯣꯛꯂꯝꯗꯨꯅ ꯐꯖꯈ꯭ꯔꯕ ꯍꯥꯅꯧ ꯃꯔꯛꯇꯨꯗ ꯂꯩꯍꯧꯔꯒꯦ ꯍꯥꯏꯅ ꯂꯩꯍꯧꯔꯦ꯫ ꯁꯥꯍꯤꯡ ꯆꯥꯕ ꯑꯩꯈꯣꯏꯗꯒꯤꯁꯨ ꯍꯦꯟꯅ ꯁꯥꯊꯤꯕ, ꯃꯆꯥ ꯅꯨꯡꯁꯤꯕ ꯈꯪꯗꯕ ꯁꯥꯅꯤ꯫ ꯑꯩ ꯃꯈꯣꯏꯒ ꯃꯈꯥ ꯇꯥꯅ ꯂꯣꯏꯅꯕ ꯄꯥꯝꯗ꯭ꯔꯦ꯫" ꯑꯁꯨꯝꯅ ꯍꯥꯏꯔꯝꯗꯨꯅ ꯃꯆꯥ ꯑꯗꯨ ꯏꯃꯨꯡꯗ ꯆꯪꯂꯛꯎ ꯍꯥꯏꯅ ꯁꯥꯏꯟ ꯇꯧꯔꯝꯗꯨꯅ ꯀꯩ ꯃꯄꯤ ꯑꯗꯨ ꯃꯅꯨꯡꯗ ꯆꯪꯈꯤꯔꯝꯃꯤ꯫ ꯅꯥꯁꯣꯟꯗ ꯇꯨꯃꯤꯟꯅ ꯀꯤꯊꯨꯞ ꯀꯤꯔꯨꯝ ꯇꯧꯗꯨꯅ ꯋꯥꯔꯤ ꯇꯥꯖꯔꯤꯕ ꯁꯅꯥꯎ ꯑꯗꯨ ꯃꯃꯤꯠꯇꯒꯤ ꯃꯄꯤ ꯇꯞꯅ ꯇꯞꯅ ꯁꯤꯟꯊꯗꯨꯅ ꯊꯥꯖꯁꯤ ꯀꯔꯝ, ꯊꯥꯖꯔꯣꯏꯁꯤ ꯀꯔꯝ ꯇꯧꯗꯨꯅ ꯆꯃꯝꯅꯕ ꯐꯥꯎꯗꯨꯅ ꯂꯩꯔꯤ꯫ ꯃꯅꯨꯡꯗꯅ ꯀꯩ ꯃꯄꯤ ꯑꯗꯨꯅ ꯃꯆꯥꯅꯨꯄꯥ ꯑꯗꯨꯗ, "ꯏꯕꯨꯡꯉꯣ, ꯅꯪꯅ ꯄꯪꯕꯁꯤ ꯑꯣꯟꯊꯣꯛꯅ ꯄꯪꯉꯤ꯫ ꯁꯦ, ꯑꯩꯅ ꯄꯨꯔꯛꯂꯤꯕ ꯁꯥꯗꯨꯝ ꯑꯁꯦ ꯆꯥꯎ꯫" "ꯏꯃꯥ, ꯀꯔꯤꯅꯣ ꯏꯃꯥꯅ ꯇꯧꯔꯤꯕꯁꯤ? ꯁꯥꯗꯨꯝ ꯑꯁꯤ ꯀꯅꯥꯒꯤ ꯁꯥꯗꯨꯝꯅꯣ? ꯀꯗꯥꯏꯗꯒꯤꯅꯣ ꯏꯃꯥ?" "ꯅꯪꯒꯤ ꯃꯔꯨꯞꯁꯤꯒꯤ ꯃꯃꯥꯗꯣ ꯑꯩꯅ ꯉꯁꯤ ꯁꯔꯥꯛ ꯇꯝꯈ꯭ꯔꯕꯅꯤ꯫ ꯆꯤꯟꯖꯥꯛꯄꯨ ꯃꯇꯧ ꯀꯔꯝꯅ ꯃꯇꯝ ꯆꯨꯞꯄꯗ ꯂꯣꯏꯅꯗꯨꯅ ꯑꯗꯨꯝ ꯂꯩꯒꯗꯧꯔꯤꯕꯅꯣ? ꯏꯃꯥꯗꯤ ꯃꯗꯨ ꯉꯝꯂꯣꯏ꯫ ꯌꯦꯡꯉꯣ, ꯏꯃꯥ ꯋꯥ ꯍꯥꯏꯒꯦ꯫ ꯅꯪꯒꯤ ꯃꯔꯨꯞꯁꯦ ꯅꯪꯅ ꯁꯔꯥꯛ ꯇꯝꯒꯗꯕꯅꯤ꯫ ꯁꯥꯡꯂꯕ ꯄꯨꯟꯁꯤꯁꯦ ꯅꯪ ꯁꯔꯥꯛ ꯍꯩꯇꯅ ꯑꯗꯨꯃꯛ ꯂꯩꯕ ꯌꯥꯔꯣꯏ꯫ ꯅꯪꯒꯤ ꯃꯔꯨꯞ ꯑꯁꯤꯗ ꯅꯪꯒꯤ ꯁꯔꯥꯛꯇꯣ ꯇꯝꯗꯨꯅ ꯃꯥꯕꯨ ꯊꯋꯥꯏ ꯂꯧꯒꯗꯕꯅꯤ꯫" ꯃꯃꯥꯅ ꯑꯗꯨꯝꯅ ꯍꯥꯏꯔꯛꯄꯗꯨꯗ ꯀꯩ ꯃꯆꯥ ꯑꯗꯨ ꯃꯊꯃꯣꯏ ꯑꯗꯨ ꯀꯥꯏꯔꯦ꯫ ꯃꯍꯥꯛꯅ ꯁꯅꯥꯎ ꯃꯆꯥ ꯑꯁꯤꯕꯨ ꯍꯦꯛ ꯑꯍꯥꯟꯕ ꯎꯕ ꯃꯤꯀꯨꯞꯇ ꯃꯃꯥ ꯃꯆꯥ ꯑꯗꯨꯕꯨ ꯅꯨꯡꯁꯤꯕ ꯌꯥꯝꯅ ꯐꯥꯎꯈ꯭ꯔꯕꯅꯤ꯫ ꯑꯗꯨꯒꯤꯁꯨ ꯃꯊꯛꯇ ꯃꯇꯝ ꯀꯨꯏꯅ ꯁꯥꯡꯅ ꯂꯩꯃꯤꯟꯅꯔꯛꯄꯒꯤ ꯃꯍꯥꯛꯀꯤ ꯃꯔꯨꯞ ꯑꯁꯤꯕꯨꯁꯨ ꯃꯍꯥꯛꯅ ꯊꯃꯣꯏ ꯁꯦꯡꯅ ꯅꯨꯡꯁꯤꯖꯈ꯭ꯔꯕꯅꯤ꯫ ꯑꯁꯨꯝ ꯂꯩꯃꯤꯟꯅꯔꯕꯗꯤ ꯅꯨꯡꯁꯤ ꯃꯔꯤꯁꯨ ꯍꯦꯟꯅ ꯆꯦꯠꯁꯤꯟꯅꯩ ꯍꯥꯏꯕꯗꯨꯅꯤ꯫ ꯑꯁꯨꯝꯅ ꯅꯨꯡꯁꯤ ꯃꯔꯤꯅ ꯆꯦꯠꯁꯤꯟꯅꯔꯛꯂꯕ ꯃꯇꯝꯁꯤꯗ ꯃꯃꯥꯅ ꯇꯧꯔꯤꯕꯗꯨ ꯃꯍꯥꯛꯀꯤ ꯊꯃꯣꯏꯗ ꯑꯁꯨꯛꯀꯤ ꯃꯇꯤꯛ ꯀꯥꯏꯕ ꯍꯥꯏꯕꯗꯨ ꯑꯣꯏꯕꯅ ꯃꯍꯥꯛ ꯇꯨꯃꯤꯟꯅ ꯋꯥ ꯀꯔꯤꯁꯨ ꯉꯥꯡꯗꯅ ꯋꯥꯈꯜ ꯈꯟꯗꯨꯅ ꯎꯪꯗꯨꯅ ꯂꯩꯔꯝꯃꯤ꯫ "ꯏꯕꯨꯡꯉꯣ, ꯏꯕꯨꯡꯉꯣ!" ꯃꯃꯥꯅ ꯀꯧꯔꯛꯄꯗꯨꯗ ꯈꯪꯕꯣꯏ ꯂꯥꯛꯄꯣꯏ ꯃꯍꯥꯛꯅ ꯈꯨꯝꯂꯝꯃꯤ꯫ "ꯏꯃꯥ, ꯑꯩ ꯅꯪꯅ ꯍꯥꯏꯔꯤꯕꯗꯣ ꯑꯩ ꯌꯥꯔꯒꯦ꯫ ꯑꯩꯕꯨ ꯁꯔꯥꯛ ꯇꯝꯕꯤꯔꯣ ꯏꯃꯥ꯫ ꯑꯩꯒꯤ ꯃꯔꯨꯞꯁꯦ ꯑꯩ ꯁꯔꯥꯛ ꯇꯝꯗꯨꯅ ꯑꯩ ꯍꯥꯠꯂꯒꯦ ꯏꯃꯥ꯫" ꯃꯆꯥ ꯑꯗꯨꯅ ꯑꯗꯨꯝꯅ ꯍꯦꯛ ꯍꯥꯏꯔꯛꯄꯗꯨꯗꯗꯤ ꯀꯩ ꯃꯃꯥ ꯑꯗꯨ ꯃꯊꯃꯣꯏ ꯄꯦꯟꯖꯗꯨꯅ ꯍꯔꯥꯎꯅ ꯃꯆꯥꯕꯨ ꯅꯨꯡꯁꯤꯅ ꯀꯣꯜꯂꯝꯃꯤ꯫ "ꯑꯗꯨꯅꯤꯗꯅ, ꯃꯃꯥꯅ ꯍꯥꯏꯕ ꯏꯟꯕ ꯃꯆꯥ ꯍꯥꯏꯕꯁꯤꯗꯤ ꯃꯇꯝ ꯄꯨꯝꯅꯃꯛꯇ ꯑꯐꯕ ꯑꯣꯏꯒꯅꯤ꯫ ꯃꯃꯥꯅ ꯍꯥꯏꯕ ꯏꯟꯗꯕ ꯃꯆꯥ ꯑꯗꯨꯗꯤ ꯃꯇꯝ ꯄꯨꯝꯅꯃꯛꯇ ꯃꯥꯏꯊꯤꯒꯅꯤ꯫ ꯃꯈꯣꯏ ꯑꯩꯈꯣꯏꯒꯤ ꯆꯤꯟꯖꯥꯛꯅꯤ꯫ ꯑꯩꯈꯣꯏꯅ ꯀꯔꯤꯁꯨ ꯑꯔꯥꯟꯕ ꯇꯧꯕ ꯅꯠꯇꯦ꯫" ꯑꯁꯨꯝꯅ ꯍꯥꯏꯗꯨꯅ ꯃꯆꯥꯕꯨ ꯆꯦꯖꯦꯠ ꯀꯣꯟꯁꯤꯟꯕꯤꯔꯝꯃꯤ꯫ ꯃꯆꯥꯅ ꯀꯔꯤ ꯋꯥꯈꯜ ꯈꯜꯂꯒ ꯍꯥꯏꯔꯛꯂꯤꯕꯅꯣ ꯍꯥꯏꯕꯗꯨꯗꯤ ꯃꯄꯤ ꯃꯍꯥꯛꯇꯤ ꯈꯪꯖꯕ ꯅꯠꯇꯦꯗꯣ꯫ ꯃꯃꯥ ꯃꯆꯥꯅ ꯁꯥꯟꯅꯔꯤꯕ ꯋꯥꯔꯤ ꯄꯨꯝꯕ ꯑꯀꯤꯕꯇꯅ ꯊꯜꯂꯕꯤ, ꯆꯃꯝꯅꯕꯅ ꯋꯥꯈꯜ ꯈꯟꯐꯝ ꯈꯪꯗ꯭ꯔꯕꯤ ꯁꯅꯥꯎ ꯃꯆꯥ ꯑꯗꯨ ꯃꯄꯥꯟꯗꯒꯤ ꯇꯥꯔꯝꯃꯤ꯫ ꯑꯗꯨꯒ ꯃꯍꯥꯛꯀꯤ ꯊꯃꯣꯏꯗꯁꯨ ꯑꯉꯛꯄ, ꯑꯀꯤꯕ, ꯆꯃꯝꯅꯕ, ꯄꯥꯈꯠꯄꯇꯅ ꯄꯤꯛ ꯊꯟꯗꯨꯅ ꯇꯧꯐꯝ ꯈꯪꯗꯅ ꯑꯗꯨꯃꯛ ꯂꯦꯞꯇꯨꯅ ꯃꯃꯤꯠꯇꯒꯤ ꯃꯄꯤꯁꯨ ꯂꯦꯞꯄ ꯂꯩꯇꯅ ꯑꯗꯨꯃꯛ ꯇꯥꯔꯝꯃꯤ꯫ ꯑꯣ, ꯏꯃꯥ, ꯏꯃꯥ ꯏꯕꯦꯝꯃ, ꯅꯆꯥꯕꯨ ꯊꯥꯗꯣꯛꯇꯨꯅ ꯆꯠꯈ꯭ꯔꯕꯣꯏꯗꯀꯣ꯫ ꯏꯃꯥꯅ ꯍꯥꯏꯕꯗꯣ ꯅꯆꯥꯅ ꯏꯟꯖꯔꯝꯂꯕꯗꯤ ꯉꯁꯤꯒꯤ ꯇꯥꯔꯤꯕ ꯑꯋꯥꯕꯁꯦ ꯇꯥꯔꯝꯂꯣꯏꯗꯀꯣ꯫ ꯂꯥꯏꯔꯖꯔꯕ ꯕ꯭ꯔꯥꯍꯃꯟ ꯑꯗꯨꯒꯤ ꯃꯅꯥꯛꯇ ꯏꯃꯥ ꯏꯆꯥꯅ ꯂꯦꯡꯗꯅ ꯂꯩꯖꯔꯝꯂꯕꯗꯤ, ꯁ꯭ꯔꯤ ꯀ꯭ꯔꯤꯁꯅꯅꯁꯨ ꯏꯃꯥ ꯏꯆꯥꯕꯨ ꯀꯥꯏꯅꯍꯜꯂꯝꯂꯣꯏꯀꯣ꯫ ꯑꯩ ꯂꯥꯟꯖꯔꯦ, ꯏꯃꯥ ꯏꯕꯦꯝꯃ꯫" ꯑꯁꯨꯝꯅ ꯇꯦꯡꯊꯥꯗꯨꯅ ꯁꯅꯥꯎ ꯃꯆꯥ ꯑꯗꯣ ꯄꯦꯟꯅ ꯀꯞꯆꯔꯝꯃꯤ꯫ ꯃꯍꯥꯛꯅ ꯀꯞꯂꯤꯕ ꯑꯗꯨ ꯀꯩ ꯃꯆꯥ ꯑꯗꯨ ꯊꯣꯛꯂꯛꯄꯗ ꯎꯔꯝꯃꯤ, ꯑꯗꯨꯒ ꯃꯅꯥꯛ ꯑꯗꯨꯗ ꯆꯪꯁꯤꯟꯗꯨꯅ ꯍꯪꯂꯝꯃꯤ, "ꯀꯔꯤ ꯇꯧꯔꯦ ꯅꯪꯅ ꯀꯞꯂꯤꯕꯗꯣ?" "ꯀꯔꯤꯁꯨ ꯇꯧꯗꯦ꯫ ꯑꯩ ꯀꯞꯇꯦ꯫ ꯑꯩ ꯀꯔꯤꯁꯨ ꯇꯧꯗꯦ꯫ ꯏꯇꯥꯎ ꯏꯕꯨꯡꯉꯣ, ꯅꯊꯥ ꯑꯩꯕꯨ ꯉꯁꯤꯃꯛ ꯆꯥꯊꯣꯛꯄꯤꯔꯣ꯫" ꯑꯁꯨꯝꯅ ꯁꯅꯥꯎ ꯑꯗꯨꯅ ꯍꯥꯏꯔꯛꯄꯗꯨꯗ ꯀꯩ ꯃꯆꯥ ꯑꯗꯨ ꯃꯈꯣꯏꯅ ꯉꯁꯥꯏꯗꯒꯤ ꯁꯥꯟꯅꯔꯤꯕ ꯋꯥꯔꯤ ꯑꯗꯨ ꯃꯍꯥꯛꯅ ꯂꯣꯏꯅ ꯇꯥꯈ꯭ꯔꯦ ꯍꯥꯏꯕꯁꯤ ꯈꯪꯂꯝꯃꯤ꯫ ꯈꯪꯂꯕꯁꯨ ꯀꯔꯤꯁꯨ ꯍꯥꯏꯔꯨꯗ꯭ꯔꯦ꯫ ꯑꯗꯨꯃꯛ ꯀꯞꯆꯔꯁꯅꯨ ꯍꯥꯏꯅ ꯃꯍꯥꯛꯁꯨ ꯃꯍꯥꯛꯀꯤ ꯃꯃꯥꯏꯒ ꯆꯥꯟꯅꯅꯕ ꯌꯦꯡꯂꯛꯂꯤꯕ ꯑꯗꯨ ꯃꯃꯥꯏ ꯐꯠ ꯂꯩꯊꯣꯛꯇꯨꯅ ꯅꯥꯀꯜ ꯑꯃꯗ ꯆꯠꯈꯤꯔꯝꯃꯤ꯫ ꯃꯊꯪꯒꯤ ꯅꯨꯃꯤꯠꯅꯤ꯫ ꯀꯩ ꯃꯃꯥ ꯑꯗꯨꯅ ꯃꯆꯥꯅꯨꯄꯥꯗꯨꯕꯨ ꯁꯔꯥꯛ ꯇꯝꯕꯤꯕ ꯍꯧꯔꯝꯃꯤ꯫ ꯀꯩ ꯃꯆꯥ ꯑꯗꯨꯁꯨ ꯃꯍꯥꯛꯀꯤ ꯃꯍꯩ ꯑꯗꯨꯗ ꯄꯨꯛꯅꯤꯡ ꯌꯥꯝꯅ ꯆꯪꯂꯝꯃꯤ꯫ ꯑꯗꯨꯒ ꯁꯔꯥꯛ ꯑꯗꯨ ꯅꯤꯡꯊꯤꯅ ꯃꯃꯥꯗ ꯈꯪꯗ ꯍꯩꯇ ꯄꯨꯝꯅꯃꯛ ꯍꯪꯗꯨꯅ ꯅꯤꯡꯊꯤꯅ ꯑꯧꯔꯥꯏꯔꯝꯃꯤ꯫ ꯃꯈꯣꯏꯅ ꯇꯧꯔꯤꯕ ꯑꯗꯨ, ꯁꯔꯥꯛ ꯇꯝꯕꯤꯔꯤꯕ ꯑꯗꯨ ꯁꯅꯥꯎ ꯃꯆꯥ ꯑꯗꯨꯅꯗꯤ ꯃꯍꯥꯛꯄꯨ ꯍꯥꯠꯅꯕꯅꯤ, ꯃꯍꯥꯛꯄꯨ ꯆꯥꯅꯕꯅꯤ ꯈꯟꯕꯗ ꯌꯦꯡ ꯌꯦꯡꯗꯨꯅ ꯃꯍꯥꯛꯅ ꯁꯤꯅꯕꯒꯤ ꯃꯇꯝ ꯑꯗꯨ ꯑꯗꯨꯃꯛ ꯉꯥꯏꯗꯨꯅ, ꯅꯤꯡꯉꯝꯗꯅ ꯑꯗꯨꯃꯛ ꯌꯦꯡꯗꯨꯅ ꯂꯩꯔꯤ꯫ ꯑꯗꯨꯒꯗꯤ ꯀꯩ ꯃꯆꯥ ꯑꯗꯨꯅ ꯃꯃꯥ ꯑꯗꯨꯗ, "ꯏꯃꯥ, ꯑꯩꯁꯤ ꯍꯩꯗꯤ ꯌꯥꯝ ꯐꯖꯅ ꯍꯩꯔꯦ꯫ ꯉꯁꯤ ꯅꯨꯃꯤꯠ 5-6ꯅꯤꯗꯤ ꯁꯨꯖꯜꯂꯛꯂꯦ꯫ ꯑꯩꯁꯨ ꯆꯥꯡꯌꯦꯡ ꯑꯃꯗꯤ ꯇꯧꯅꯤꯡꯉꯦ, ꯏꯃꯥ꯫" ꯏꯕꯨꯡꯉꯣ, ꯃꯍꯩ ꯇꯝꯕ ꯍꯥꯏꯕꯁꯤꯗꯤ ꯆꯥꯡꯌꯦꯡꯇꯅ ꯃꯥꯏ ꯄꯥꯛꯄ ꯃꯍꯩ ꯑꯣꯏꯒꯗꯕꯅꯤ꯫ ꯇꯧꯔꯣ ꯏꯆꯥꯒꯤ ꯆꯥꯡꯌꯦꯡ꯫ ꯏꯃꯥ, ꯑꯩꯒꯤ ꯆꯥꯡꯌꯦꯡꯁꯤꯗꯤ ꯑꯇꯩ ꯀꯅꯥꯗꯁꯨ ꯇꯧꯅꯤꯡꯗꯦ꯫ ꯑꯩꯕꯨ ꯇꯥꯛꯄꯤ ꯇꯝꯕꯤꯔꯤꯕ ꯏꯃꯥ ꯅꯉꯣꯟꯗ ꯇꯧꯅꯤꯡꯉꯤ꯫ ꯍꯥꯏꯕꯗꯤ ꯑꯁꯣꯏ ꯑꯉꯥꯝ ꯌꯥꯎꯔꯕꯗꯤ ꯏꯃꯥꯅ ꯉꯥꯛꯄꯤꯒꯗꯧꯔꯤꯕꯅꯤ꯫ ꯁꯣꯏꯈ꯭ꯔꯕꯗꯤ ꯀꯔꯤꯒꯨꯝꯕ ꯇꯨꯡ ꯀꯣꯏꯅ ꯍꯩꯍꯧꯒꯗꯧꯔꯤꯕ ꯃꯍꯩ ꯑꯁꯦ ꯆꯤꯊ ꯅꯝꯊꯕ ꯌꯥꯎꯍꯟꯅꯤꯡꯗꯦ, ꯏꯃꯥ꯫ ꯑꯆꯨꯝꯕꯅꯤ꯫ ꯋꯥꯈꯜ ꯂꯩꯕ ꯏꯆꯥꯒꯤ ꯋꯥꯐꯝ ꯑꯗꯨꯕꯨ ꯅꯃꯥ ꯑꯩꯅ ꯊꯥꯒꯠꯂꯤ꯫ ꯑꯁꯨꯝꯅ ꯀꯩ ꯃꯆꯥ ꯑꯗꯨꯅ ꯃꯃꯥ ꯑꯗꯨꯗ ꯁꯔꯥꯛ ꯆꯥꯡꯌꯦꯡ ꯇꯧꯔꯤꯕꯅꯤ ꯍꯥꯏꯗꯨꯅ ꯃꯃꯥ ꯑꯗꯨꯗ ꯁꯔꯥꯛ ꯑꯁꯨꯃꯛ ꯇꯧꯕ ꯍꯧꯔꯝꯃꯤ꯫ ꯑꯗꯨꯒ ꯃꯃꯩꯊꯪꯗ ꯃꯃꯥ ꯑꯗꯨꯕꯨ ꯋꯥꯍꯜꯂꯕ ꯃꯇꯨꯡꯗ, ꯅꯥꯕ ꯌꯥꯕ ꯅꯥꯍꯜꯂꯕ ꯃꯇꯨꯡꯗ, ꯃꯉꯛꯁꯝ ꯑꯗꯨꯗ ꯌꯥꯝ ꯀꯟꯅ ꯀ꯭ꯔꯛ ꯐꯥꯖꯤꯟꯗꯨꯅ ꯂꯥꯛꯂꯝꯃꯤ꯫ ꯃꯃꯥ ꯑꯗꯨꯅ, "ꯏꯕꯨꯡꯉꯣ, ꯏꯕꯨꯡꯉꯣ, ꯏꯃꯥꯕꯨ ꯊꯥꯗꯣꯛ, ꯏꯃꯥꯕꯨ ꯊꯥꯗꯣꯛꯑꯣ ꯏꯕꯨꯡꯉꯣ꯫ ꯏꯃꯥ ꯁꯤꯕ ꯑꯁꯨꯝꯅ ꯍꯥꯏꯔꯝꯗꯨꯅ ꯃꯃꯥ ꯑꯗꯣ ꯑꯗꯨꯃꯛ ꯊꯋꯥꯏ ꯃꯥꯡꯈꯤꯔꯝꯃꯤ꯫ ꯍꯥꯠꯀꯦ ꯌꯥꯎꯅ ꯍꯥꯠꯂꯤꯕꯅꯤ ꯃꯍꯥꯛꯅ ꯃꯃꯥ ꯑꯗꯣ꯫ ꯃꯍꯥꯛꯀꯤ ꯃꯔꯨꯞꯀꯤ ꯃꯃꯥꯕꯨ ꯍꯥꯠꯇꯣꯛꯄꯒꯤꯗꯃꯛ, ꯃꯍꯥꯛꯀꯤ ꯃꯔꯨꯞꯀꯤ ꯃꯤꯠꯂꯨ ꯄꯤꯔꯥꯡ ꯀꯪꯅꯕꯒꯤꯗꯃꯛ꯫ ꯏꯇꯥꯎ ꯏꯕꯨꯡꯉꯣ, ꯏꯇꯥꯎ ꯏꯕꯨꯡꯉꯣ, ꯀꯔꯤꯅꯣ, ꯀꯔꯤꯅꯣ ꯏꯇꯥꯎꯅ ꯇꯧꯔꯤꯕꯁꯤꯕꯣ? ꯅꯍꯥꯛꯀꯤ ꯏꯃꯥꯕꯨ, ꯅꯪꯒꯤ ꯏꯃꯥꯕꯨ, ꯑꯩ ꯌꯥꯝ ꯀꯤꯖꯔꯦ, ꯑꯩ ꯌꯥꯝ ꯀꯤꯖꯔꯦ꯫ ꯑꯉꯧꯕꯤ, ꯑꯩꯅ ꯇꯧꯔꯤꯕꯁꯦ ꯅꯪꯒꯤꯗꯃꯛꯇꯅꯤ꯫ ꯑꯁꯤ ꯍꯥꯏꯔꯒ ꯀꯩ ꯃꯆꯥ ꯑꯗꯨ ꯃꯊꯃꯣꯏ ꯄꯦꯟꯅ ꯀꯞꯊꯣꯛꯂꯝꯃꯤ꯫ ꯃꯃꯥꯅ ꯊꯋꯥꯏ ꯃꯥꯡꯈꯤꯕꯒꯤ ꯄꯦꯟꯗꯕꯁꯨ ꯄꯨꯟꯅ ꯐꯨꯗꯣꯛꯇꯨꯅ ꯂꯥꯎꯗꯨꯅ ꯃꯍꯥꯛ ꯃꯊꯃꯣꯏ ꯄꯦꯟꯅ ꯀꯞꯊꯣꯛꯂꯝꯃꯤ꯫ ꯏꯃꯥ, ꯑꯩꯁꯦ ꯌꯥꯝꯅ ꯐꯠꯇꯕ ꯃꯆꯥ ꯍꯥꯏꯕꯗꯣ ꯏꯃꯥꯒꯤ ꯃꯐꯝꯗꯗꯤ ꯑꯣꯏꯔꯕꯅꯤ, ꯏꯃꯥ꯫ ꯏꯇꯥꯎ ꯏꯕꯨꯡꯉꯣ, ꯅꯪꯅ ꯇꯧꯔꯤꯕꯗꯨꯕꯨ ꯀꯔꯤꯅꯣ? ꯏꯃꯥ ꯍꯥꯏꯕꯁꯤꯗꯤ ꯄ꯭ꯔꯤꯊꯤꯕꯤꯗ ꯑꯃꯗꯒꯤ ꯍꯦꯟꯅ ꯂꯩꯇꯕꯅꯤ꯫ ꯃꯔꯨꯞ ꯍꯥꯏꯕꯁꯤꯗꯤ ꯆꯥꯝꯃ ꯆꯥꯝꯃ ꯁꯦꯝꯂꯕꯁꯨ ꯌꯥꯏ꯫ ꯅꯪꯅ ꯅꯪꯒꯤ ꯏꯃꯥꯗꯨꯕꯨ ꯍꯥꯠꯂꯤꯕ ꯀꯔꯤꯒꯤꯅꯣ? ꯀꯩꯁꯨ ꯂꯩꯇ꯭ꯔꯕꯤ ꯑꯩꯒꯤꯗꯃꯛ꯫ ꯑꯁꯨꯝꯅ ꯍꯥꯏꯅꯗꯨꯅ ꯃꯔꯨꯞ ꯑꯅꯤ ꯑꯗꯨ ꯀꯣꯟꯅꯗꯨꯅ ꯄꯦꯟꯅ ꯀꯞꯊꯣꯛꯂꯝꯃꯤ꯫ ꯃꯇꯝ ꯈꯔ ꯑꯗꯨ ꯍꯧꯈ꯭ꯔꯦ꯫ ꯃꯃꯥ ꯃꯃꯥꯅ ꯂꯩꯇꯕꯒꯤ ꯃꯩꯆꯥꯛ ꯈꯔ ꯃꯈꯩꯗꯤ ꯀꯥꯎꯅꯔꯛꯂꯦ꯫ ꯀꯩ ꯃꯆꯥ ꯑꯗꯨꯅ, ꯏꯇꯥꯎ ꯏꯕꯦꯝꯃ, ꯑꯩ ꯆꯤꯟꯖꯥꯛ ꯊꯤꯕ ꯆꯠꯂꯨꯈꯤꯒꯦ꯫ ꯃꯐꯝ ꯑꯁꯤꯗ ꯂꯦꯡꯗꯅ ꯑꯗꯨꯃꯛ ꯂꯩꯔꯝꯃꯨ꯫ ꯏꯇꯥ ꯏꯕꯨꯡꯉꯣ, ꯃꯐꯝ ꯑꯁꯤꯗ ꯂꯦꯡꯗꯅ ꯑꯁꯨꯃꯛ ꯂꯩꯖꯔꯝꯒꯦ꯫ ꯑꯗꯨꯕꯨ ꯃꯐꯝ ꯑꯁꯤꯗ ꯇꯝꯊꯤꯔꯕ ꯁꯥ-ꯀꯩ ꯂꯥꯛꯂꯕꯗꯤ ꯑꯩꯗꯤ ꯑꯣꯟꯊꯣꯛꯅ ꯀꯤꯖꯈ꯭ꯔꯦꯗ꯫ ꯑꯗꯨꯒꯤꯗꯃꯛꯇꯗꯤ ꯀꯔꯤꯁꯨ ꯈꯟꯒꯅꯨ꯫ ꯑꯩꯅ ꯅꯪꯒꯤꯗꯃꯛ ꯉꯛꯁꯝꯗ ꯁꯔꯤꯛ ꯑꯃ ꯁꯤꯕꯤꯒꯅꯤ꯫ ꯁꯔꯤꯛ ꯑꯁꯤ ꯅꯪꯅ ꯑꯋꯥꯕ ꯇꯥꯔꯛꯂꯕ ꯃꯇꯝꯗ ꯈꯤꯡꯂꯛꯎ꯫ ꯃꯇꯝꯗꯨꯗ ꯑꯩꯅ ꯅꯪꯒꯤ ꯅꯅꯥꯛꯇ ꯆꯦꯜꯂꯛꯀꯅꯤ꯫ ꯑꯁꯨꯝꯅ ꯁꯅꯥꯎ ꯑꯗꯨꯒꯤ ꯉꯛꯁꯝꯗ ꯀꯩ ꯃꯆꯥ ꯑꯗꯨꯅ ꯁꯔꯤꯛ ꯑꯃ ꯁꯤꯕꯤꯔꯝꯃꯤ, ꯑꯗꯨꯒ ꯃꯍꯥꯛ ꯃꯆꯤꯟꯖꯥꯛ ꯊꯤꯕ ꯆꯠꯈꯤꯔꯝꯃꯤ꯫ ꯄꯪꯖꯕꯤ, ꯃꯄꯨꯛ ꯇꯞꯆꯕꯤ, ꯃꯃꯥꯗꯧꯅ ꯇꯧꯖꯕꯤ, ꯀꯔꯤꯁꯨ ꯈꯪꯖꯗꯕꯤ ꯁꯅꯥꯎ ꯑꯗꯨ ꯃꯍꯥꯛꯀꯤ ꯉꯛꯁꯝꯗ ꯁꯤꯔꯤꯕ ꯁꯔꯤꯛ ꯑꯗꯨ ꯆꯥꯡꯌꯦꯡ ꯇꯧꯅꯤꯡꯂꯛꯏ꯫ ꯑꯁꯣꯝꯗꯅ ꯀꯩ ꯃꯆꯥ ꯑꯗꯨꯅ ꯁꯖꯤ ꯑꯃꯕꯨ ꯐꯥꯒꯗꯕꯒꯤ ꯂꯨꯝꯗꯨꯅ ꯎ ꯃꯔꯨꯝ ꯑꯃꯗ ꯇꯨꯃꯤꯟ ꯇꯥꯁꯤꯟꯗꯨꯅ ꯌꯥꯝꯅ ꯆꯤꯔꯕ ꯇꯥꯟꯖꯥꯅꯤ꯫ ꯇꯥꯟꯖꯥ ꯑꯁꯤꯗ ꯁꯔꯤꯛ ꯑꯗꯨ ꯈꯦꯡꯂꯛꯂꯝꯃꯤ꯫ ꯑꯗꯨꯕꯨ ꯃꯍꯥꯛ ꯁꯖꯤ ꯑꯗꯨ ꯇꯝꯂꯝꯗꯅ ꯁꯔꯤꯛ ꯑꯗꯨ ꯇꯝꯗꯨꯅ ꯃꯍꯥꯛ ꯍꯧ ꯊꯥꯗꯨꯅ ꯆꯦꯜꯂꯛꯂꯝꯃꯤ꯫ ꯑꯗꯨꯕꯨ ꯃꯌꯨꯝ ꯌꯧꯔꯛꯄꯗꯗꯤ ꯁꯅꯥꯎ ꯑꯗꯨ ꯀꯔꯤꯁꯨ ꯇꯧꯗꯅ ꯂꯩꯔꯝꯕꯗꯨ ꯃꯍꯥꯛꯅ ꯌꯥꯝꯅ ꯁꯥꯎꯅꯤꯡꯕ ꯍꯥꯏꯕꯗꯨ ꯑꯣꯏꯔꯝꯃꯤ꯫ ꯀꯔꯤꯒꯤꯅꯣ ꯅꯪꯅ ꯑꯩꯉꯣꯟꯗ ꯅꯝꯊꯥꯛ ꯇꯧꯔꯤꯕ? ꯑꯩꯁꯤ ꯆꯥꯔꯝ ꯊꯛꯂꯝ ꯈꯪꯂꯛꯇꯕ ꯀꯨꯏꯔꯦ ꯍꯥꯏꯕꯁꯤ ꯅꯪ ꯈꯪꯂꯤꯕ ꯅꯠꯇ꯭ꯔꯥ? ꯏꯇꯥꯎ ꯏꯕꯨꯡꯉꯣ, ꯑꯄꯪꯕꯤ ꯅꯇꯥ ꯑꯩꯕꯨ ꯉꯥꯛꯄꯤꯌꯨ꯫ ꯑꯩꯗꯤ ꯁꯨꯞꯅꯇꯪꯒꯤ ꯁꯔꯤꯛ ꯑꯁꯤꯒꯤ ꯆꯥꯡꯌꯦꯡ ꯇꯧꯖꯕꯅꯤ꯫ ꯑꯩꯕꯨ ꯑꯃꯨꯛꯇ ꯉꯥꯛꯄꯤꯌꯨ꯫ ꯑꯁꯨꯝꯅ ꯍꯥꯏꯔꯛꯄꯗꯒꯤꯗꯤ ꯀꯩ ꯃꯆꯥ ꯑꯗꯨ ꯑꯃꯨꯛ ꯍꯟꯅ ꯆꯦꯛꯁꯤꯟꯅ ꯂꯩꯔꯝꯃꯨ ꯍꯥꯏꯔꯝꯗꯨꯅ ꯃꯆꯤꯟꯖꯥꯛ ꯊꯤꯕ ꯑꯃꯨꯛ ꯍꯟꯅ ꯆꯠꯈꯤꯔꯝꯃꯤ꯫ ꯀꯩ ꯃꯆꯥ ꯑꯗꯨꯅ ꯆꯠꯈꯤꯕꯒ ꯏꯀꯨꯏ ꯀꯨꯏꯅꯗꯅ ꯁꯥꯗꯥꯟꯕ ꯈꯔꯁꯨ ꯎꯃꯪ ꯃꯅꯨꯡ ꯑꯗꯨꯗ ꯊꯣꯝꯖꯤꯜꯂꯛꯂꯝꯃꯤ꯫ ꯑꯗꯨꯒ ꯌꯦꯡꯕꯗ ꯕꯨꯞ ꯕꯨꯞ ꯂꯥꯎꯅ ꯐꯖꯔꯕ ꯁꯅꯥꯎ ꯑꯗꯨꯕꯨ ꯁꯥꯗꯥꯟꯕꯁꯤꯡ ꯑꯗꯨꯅ ꯎꯔꯝꯃꯤ꯫ ꯁꯅꯥꯎ ꯑꯗꯨ ꯎꯕꯗ ꯁꯥꯗꯥꯟꯕꯁꯤꯡ ꯑꯗꯨꯗꯤ ꯐꯥꯔꯒꯦ ꯍꯥꯏꯕ ꯃꯇꯥꯒꯨꯝ ꯀꯣꯔꯣꯛ ꯀꯣꯏꯁꯤꯟꯗꯨꯅ ꯇꯦꯟꯖꯩ ꯑꯗꯨ ꯀꯥꯞꯄ ꯍꯧꯔꯛꯂꯝꯃꯤ꯫ ꯇꯦꯟꯖꯩ ꯑꯗꯨꯅ ꯀꯥꯞꯄ ꯍꯧꯔꯛꯄꯗꯒꯤꯗꯤ ꯁꯅꯥꯎ ꯑꯗꯨ ꯃꯍꯥꯛꯀꯤ ꯉꯛꯁꯝꯗ ꯌꯥꯎꯔꯤꯕ ꯁꯔꯤꯛ ꯑꯗꯨ ꯈꯤꯡꯂꯛꯂꯝꯃꯤ꯫ ꯑꯗꯨꯕꯨ ꯀꯩ ꯑꯗꯨꯗꯤ ꯃꯃꯥꯡꯒꯤ ꯑꯗꯨꯝꯅ ꯆꯥꯡꯌꯦꯡ ꯇꯧꯔꯤꯕ ꯑꯣꯏꯔꯝꯒꯅꯤ ꯈꯟꯗꯨꯅ ꯇꯥꯔꯕꯁꯨ ꯑꯁꯨꯃꯛ ꯇꯨꯃꯤꯟꯅ ꯂꯩꯊꯣꯛꯂꯝꯃꯤ꯫ ꯑꯗꯨꯕꯨ ꯇꯦꯟꯖꯩ ꯑꯗꯨꯅ ꯁꯅꯥꯎ ꯑꯗꯨꯒꯤ ꯃꯁꯥ ꯑꯗꯨꯗ ꯊꯨꯝꯅ ꯊꯤꯟꯖꯤꯜꯂꯛꯄꯗꯒꯤꯗꯤ ꯅꯥꯕꯅ ꯑꯅꯥꯕ ꯈꯥꯡꯕ ꯉꯝꯗꯕꯗꯒꯤ ꯁꯔꯤꯛ ꯑꯗꯨ ꯌꯥꯝ ꯍꯦꯟꯅ ꯀꯟꯅ ꯈꯤꯡꯂꯛꯄꯗꯒꯤꯗꯤ ꯀꯩ ꯑꯗꯨꯁꯨ ꯃꯁꯤꯗꯤ ꯌꯥꯔꯛꯇ꯭ꯔꯦ ꯈꯟꯗꯨꯅ ꯃꯐꯝ ꯑꯗꯨ ꯊꯥꯗꯣꯛꯂꯝꯗꯨꯅ ꯃꯌꯨꯝ ꯇꯝꯅ ꯂꯥꯛꯂꯝꯃꯤ꯫ ꯃꯍꯥꯛꯅ ꯂꯥꯛꯄꯗ ꯁꯅꯥꯎ ꯑꯗꯨꯅ ꯏꯅ ꯄꯨꯡꯇꯩ ꯇꯩꯗꯨꯅ ꯃꯈꯥꯗ ꯇꯨꯗꯨꯅ ꯂꯩꯔꯝꯕꯗꯨ ꯎꯕꯗ ꯃꯍꯥꯛꯇꯤ ꯇꯔꯪ ꯆꯠꯅ ꯇꯨꯃꯤꯟ ꯂꯦꯞꯇꯨꯅ ꯂꯩꯔꯝꯃꯤ꯫ ꯑꯗꯨꯒ ꯇꯞꯅ ꯇꯞꯅ ꯁꯅꯥꯎ ꯑꯗꯨꯒꯤ ꯃꯅꯥꯛꯇ ꯆꯪꯁꯤꯟꯗꯨꯅ ꯃꯃꯤꯠꯇꯩ ꯃꯄꯤꯁꯨ ꯂꯦꯞꯇꯅ ꯇꯥꯔꯛꯂꯝꯃꯤ꯫ ꯃꯇꯧ ꯑꯗꯨ ꯎꯕꯗ ꯁꯥꯗꯥꯟꯕꯁꯤꯡ ꯑꯗꯨ ꯉꯛꯇꯨꯅ ꯉꯥꯏꯍꯥꯛ ꯇꯨꯃꯤꯟ ꯇꯨꯃꯤꯟ ꯌꯦꯡꯅꯔꯝꯃꯤ꯫ ꯀꯩ ꯑꯗꯨꯒꯤ ꯃꯇꯧ ꯑꯗꯨ ꯁꯥꯗꯥꯟꯕꯁꯤꯡ ꯑꯗꯨꯅ ꯐꯅ ꯀꯨꯏꯅ ꯉꯛꯇꯨꯅ ꯌꯦꯡꯅꯗꯨꯅ ꯂꯩꯔꯕ ꯃꯇꯨꯡꯗ, ꯀꯩ ꯑꯗꯨꯗꯁꯨ ꯇꯦꯟꯖꯩ ꯑꯗꯨ ꯊꯨꯝꯅ ꯀꯥꯞꯁꯤꯜꯂꯛꯂꯝꯃꯤ꯫ ꯀꯩ ꯑꯗꯨꯁꯨ ꯇꯦꯟꯖꯩꯅ ꯄꯥꯟꯗꯨꯅ ꯁꯅꯥꯎ ꯑꯗꯨꯒꯤ ꯃꯅꯥꯛꯇ ꯇꯥꯗꯨꯅ ꯂꯩꯔꯝꯃꯤ꯫ ꯃꯍꯥꯛꯀꯤ ꯋꯥꯈꯜꯗꯗꯤ ꯑꯁꯨꯝꯅ ꯈꯜꯂꯛꯂꯝꯃꯤ꯫ ꯃꯃꯥꯅ ꯍꯥꯏꯕ ꯏꯟꯕ ꯃꯆꯥ ꯍꯥꯏꯕꯁꯤꯗꯤ ꯄꯨꯟꯁꯤꯗ ꯃꯥꯏ ꯄꯥꯛꯂꯒꯗꯕꯅꯤ꯫ ꯃꯃꯥꯅ ꯍꯥꯏꯕꯗ ꯏꯟꯗꯕ ꯃꯆꯥꯗꯨꯗꯤ ꯄꯨꯟꯁꯤꯗ ꯃꯥꯏꯊꯤꯕ ꯁꯣꯏꯗꯅ ꯅꯪꯒꯅꯤ꯫ ꯃꯃꯥꯅ ꯑꯗꯨꯉꯩ ꯍꯥꯏꯔꯝꯕ ꯋꯥꯐꯝ ꯑꯗꯨ ꯅꯤꯡꯁꯤꯡꯗꯨꯅ ꯃꯍꯥꯛ ꯃꯃꯤꯠꯇꯩ ꯃꯄꯤꯁꯨ ꯇꯥꯕ ꯁꯨꯡꯂꯦꯞ ꯂꯦꯞꯂꯝꯗꯦ꯫ ꯑꯁꯨꯝꯅ ꯇꯦꯟꯖꯩꯅ ꯃꯁꯤꯡ ꯈꯪꯗꯅ ꯀꯥꯞꯁꯤꯜꯂꯛꯄꯗꯒꯤꯗꯤ ꯃꯔꯨꯞ ꯑꯅꯤ ꯑꯗꯣ ꯃꯐꯝ ꯑꯗꯨꯗ ꯑꯗꯨꯃꯛ ꯊꯋꯥꯏ ꯊꯥꯈꯤꯔꯝꯃꯤ꯫ ꯃꯇꯥꯡ ꯑꯁꯤꯗ ꯑꯍꯥꯟꯕ ꯑꯣꯏꯅ ꯂꯤꯖꯔꯤꯕ ꯌꯦꯅꯤꯡ ꯆꯦꯅꯦꯜꯒꯤ ꯋꯥꯔꯤ ꯑꯁꯤ ꯂꯣꯏꯁꯤꯟꯖꯔꯤ꯫ ꯑꯁꯣꯏ ꯑꯉꯥꯝ ꯌꯥꯎꯔꯕꯁꯨ ꯃꯌꯥꯝꯅ ꯀꯃꯦꯟꯇ ꯊꯝꯕꯤꯔꯝꯃꯨ꯫ ꯃꯊꯪ ꯑꯃꯨꯛ ꯁꯣꯏꯗꯅꯕ ꯁꯦꯝꯗꯣꯛꯆꯒꯦ꯫